노ꯡ마다 오피스에 기타 ngꯟ나 ꯆꯠꯀꯦ ꯍꯥꯏꯕꯁꯦ ꯉꯝꯗꯕꯅꯤ ꯍꯧꯖꯤꯛ ꯐꯥꯎꯕ ꯆꯥꯛ ꯂꯣꯏꯗ꯭ꯔꯤꯕ꯭ꯔꯥ ꯖꯥꯠꯂꯕ ꯇꯥꯔꯤꯕ꯭ꯔꯥ ꯃꯃꯥ ꯆꯥꯛ ꯂꯣꯏꯗ꯭ꯔꯤꯕ꯭ꯔꯥꯅꯦꯍꯦ ꯑꯩꯕꯨ ꯊꯦꯡꯉꯦꯅꯦꯍꯦ ꯅꯨꯡꯇꯤ ꯏꯆꯥꯒꯤ ꯍꯥꯏꯅꯍꯜꯂꯤꯁꯤꯕꯨ ꯀꯔꯤꯒꯤꯅꯣ ꯈꯤꯇꯪ ꯉꯟꯅ ꯇꯧꯕ ꯌꯥꯗꯕ꯭ꯔꯣ ꯂꯣꯏꯗꯧ ꯋꯥꯠꯂꯤꯕ꯭ꯔꯣ ꯍꯩꯃꯥ ꯃꯣꯏ ꯄꯥꯕꯨꯡ ꯑꯣꯏꯔꯝꯒꯅꯤ ꯂꯥꯎꯔꯛꯏꯁꯦ ꯆꯥꯛꯁꯨ ꯂꯣꯏꯅ ꯂꯣꯏꯔꯕꯅꯤ ꯑꯝꯇ ꯆꯠꯂꯒ ꯍꯥꯏꯔꯨꯈꯤꯒꯦ ꯂꯣꯏꯔꯦ ꯃꯣꯏ ꯄꯥꯕꯨꯡ ꯆꯥꯅꯕ ꯇꯧꯕꯤꯔꯣ ꯅꯣꯡꯃꯇ khitang ngꯟꯅ ꯆꯠꯀꯦ ꯍꯥꯏꯕꯁꯦ ꯑꯗꯨꯝ ꯐꯪꯂꯣꯏꯗꯕꯅꯤ ꯆꯠꯂꯣ ꯆꯠꯂꯣ ꯂꯥꯛꯑꯒꯦ ꯅꯆꯥꯅꯨꯄꯥꯗꯤ ꯃꯥꯏ ꯀꯥꯗ ꯂꯥꯏꯔꯤꯛ ꯄꯥꯔꯝꯒꯅꯤ ꯃꯣꯏ ꯄꯥꯕꯨꯡ ꯆꯠꯂꯣ ꯆꯠꯂꯣ ꯆꯥꯛꯇꯣ ꯄꯨꯟꯅ ꯆꯥꯃꯤꯟꯅꯅꯕ ꯃꯥꯁꯨ ꯀꯧꯊꯣꯛꯂꯨꯔꯣ ꯌꯥꯅꯤ ꯃꯣꯏ ꯄꯥꯕꯨꯡ ꯃꯥꯗꯤ ꯑꯩꯒ ꯆꯥꯃꯤꯟꯅꯔꯒꯦ ꯃꯣꯏ ꯄꯥꯕꯨꯡ ꯍꯥꯟꯅ ꯆꯥꯔꯣ ꯔꯥꯖꯨ ꯅꯪ ꯆꯪꯁꯤꯜꯂꯛꯑꯣ ꯀꯥꯞꯁꯜꯂꯛꯑꯣ ꯑꯩ ꯁꯣꯝꯗ ꯂꯩꯔꯦ ꯂꯥꯛꯑꯣ ꯂꯥꯛꯑꯣ ꯑꯁ ꯔꯥꯖꯨ ꯌꯥꯗ꯭ꯔꯦꯍꯦ ꯑꯩ ꯁꯤꯈ꯭ꯔꯦ ꯑꯁ ꯔꯥꯀꯦꯁ ꯅꯪꯒꯤꯗꯤ ꯌꯥꯏꯌꯦ ꯂꯥꯛꯑꯣ ꯁꯣꯝꯗ ꯅꯨꯡꯉꯥꯏꯖꯩ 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 ꯀꯗꯥꯏ ꯄꯣꯔꯛꯑꯣ ꯑꯩ ꯊꯦꯡꯈ꯭ꯔꯦ ꯇꯧꯔꯤꯁꯦ ꯃꯃꯥ ꯆꯥꯛꯁꯦ ꯅꯣꯡꯃꯇ ꯏꯆꯥꯒ ꯆꯥꯃꯤꯟꯅꯔꯕꯗꯤ ꯐꯒꯗꯕꯅꯤ ꯑꯩꯁꯨ ꯊꯦꯡꯉꯦ ꯍꯥꯏꯗꯨꯅ ꯍꯣꯕꯦ ꯍꯣꯕꯦ ꯆꯠꯂꯦ ꯅꯣꯡꯃꯇ ꯍꯦꯛ ꯆꯥꯛ ꯆꯥꯃꯤꯟꯅꯗꯦ ꯃꯣꯏ ꯄꯥꯕꯨꯡꯗꯤ ꯊꯦꯡꯉꯦ ꯊꯦꯡꯉꯦ ꯍꯥꯏꯗꯅ ꯍꯣꯕꯦ ꯍꯣꯕꯦ ꯇꯧꯔꯦ ꯑꯗꯨꯅꯅꯦ ꯑꯩꯒ ꯑꯗꯨꯝ ꯆꯥꯃꯤꯟꯅꯔꯤꯕꯅꯤ ꯌꯥꯅꯤ ꯆꯥꯔꯣ ꯑꯩ ꯀꯣꯟꯅ ꯆꯥꯃꯤꯟꯅꯔꯒꯦ ꯃꯨꯟꯅ ꯌꯦꯡꯁꯤꯜꯂꯨꯀꯣ ꯑꯉꯥꯡꯁꯦ ꯂꯝ ꯈꯔ ꯍꯦꯟꯅ ꯎꯏ ꯐꯔꯦ ꯆꯥꯕꯁꯨ ꯂꯣꯏꯔꯕꯅꯤꯅ ꯑꯩ ꯆꯠꯅꯕ ꯇꯧꯔꯒꯦꯀꯣ ꯍꯣꯏ ꯃꯣꯏ ꯄꯥꯕꯨꯡ 이봉아 넌 스쿨 타이밍이 오드리브로 이봉아 한덕지 거기는 아주 없나봐 사는시고 내 반이 소일래 안 와봐 능아이제이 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 이봉아 시계가 시원해 아이나 거북가 임따가 따디 마는 아무리 숨다 손들 마바다 아이나 라이크 파리나 하이크림니모 강가디시부 부비로 해들어봐 따블 이봉아 통항 하라가 예 그 마을 말이 이렇게까지다봐 딴맘 야오해 도대체 시원해 까이는 맘마 게임 누가이 전화라간다 묶고 이두버 능 스쿨 잘라들어 나 빠나 항문다니 능 라이크 빠리면 하비히르메나 스쿨 잡아 탱아니네 스쿨로 샬로로 드레스도 맘마 스쿨 잡아 딸래봐 자닝대봐 게임 사나보네 해는 농아해봐 스쿨 잡다 야로예 나 빠나네 호래 할라가네 살안 돈나 도래 라오 호렌 스쿨 할라가네 뭐 사나로 사사나 비너런들어 샬로로 딸리 맘마 스쿨 짜닝데 라이크 담바 뚜어게 юм노이는 게임 사나보네 농아이 잉어미니 농락기 도리바니 마파스는 오피살 오이레 타박 짱나 떠오래 마사스는 라이크 담바 뚜어크야 하이드나 미니 농나보다 농아이브로 라이크 담다 야바나티 살로 살로 팅기나바니 배올로 샬로로 딸리 맘마 스쿨 짜닝데 딸리 아이 좀 짤로야지니 라이크 담바 뚜어까니야지니 스쿨 짜닝데 아이 짤로야지니 파레 아들이 나 빠르 폰 돌아가 하야겠고 아씨 빠빠들 하이노 마마 나이로 샬라게 까이노 강데 마마 스쿨 짤로 할래 스쿨 짜닝데 게임 사나보네 농아 스쿨 레디오 잔 라이크 좀 빠할리 이때지 할리 와야라가 로디브로 태그네 캐다게 항니 놈이 빠빠가 강와이부 로이도리브니미 아니 손들 라이크 빠리 콜리는 빠가 하절리 그래 또 시작해 강아지 봐 아이 바디 바로 해 엄마 스쿨 짜닝데 봐 난 빠빠는 해 난시 보링가 탐니 하이든 하이리바니 마마가 카나리바니 마톰다 야와가 이 보링가 탐도리 봐 코이 나가 탐가니 야이든 탐이바니 난 또 이거 뿐 막세 난 빠빠는 강가디 난 보링가 탐자긴 있고 라오 싹싹 라오 탐고 아이 농시다 바이니 너네 보링 탐닝이도 탐고 자 루시바긴 했더러 마마나 юм들 헬리세 마마는 야 본티 아도 능 빠빠는 강아디 아묵 탐게 해로 들어 라오 땡기더래 라오 아이 노시다 바이니 노이네 스쿨다 좀 잘랄리시 아이나 짜닝데 하여가 라오시 땡기다 바니 라오 능 빠빠도 폰 떠오르라 드디 떠오노바 마마 빠빠드디 하여노바 아드디 라오 싹시 사토 라오 엉크 아쿠 스쿨 짰다비다 박도이는 꼬이바 짜오치 봉아 박다 꼬이바 짰바두디 산디에 누미타 짰시 ꯅꯪꯒꯤ ꯄꯄꯥꯗ ꯑꯩ ꯍꯥꯏꯅꯒꯦ ꯀꯣ ꯉꯁꯤꯗꯤ ꯁ꯭ꯀꯨꯜꯗ ꯆꯠꯀꯗꯕꯅꯤ ꯅꯪ ꯄꯄꯥꯅ ꯈꯪꯉꯕꯗꯤ ꯑꯩꯈꯣꯏꯕꯨ ꯍꯣꯔꯦꯟ ꯊꯤꯅ ꯉꯥꯡꯉꯣꯏꯗ꯭ꯔꯥ ꯀꯩꯅꯣ ꯈꯪꯗꯦ ꯃꯃꯥꯁꯨ ꯄꯄꯥꯁꯨ ꯑꯪꯀꯜꯁꯨ ꯂꯣꯏꯅ ꯆꯞ ꯃꯥꯟꯅꯩ ꯁ꯭ꯀꯨꯜ ꯆꯠꯅꯤꯡꯗꯦ ꯍꯥꯏꯔꯒ ꯔꯥꯃꯦꯁ ꯅꯪ ꯒꯦꯝ ꯁꯥꯟꯅꯗ꯭ꯔꯣ ꯑꯩꯗꯤ ꯒꯦꯝ ꯑꯝꯇ ꯁꯥꯟꯅꯗꯤꯌꯦ ꯑꯩꯗꯤ ꯂꯤꯖꯦꯟ ꯌꯥꯝ ꯁꯥꯟꯅꯩ ꯅꯨꯡꯉꯥꯏꯈ꯭ꯔꯖꯥꯠꯅꯤ ꯌꯦꯡꯉꯣ ꯅꯣꯏ ꯄꯄꯥꯒꯤ ꯐꯣꯟꯗꯣ ꯑꯗꯨꯗ ꯑꯝꯇꯪ ꯁꯥꯟꯅꯔ ꯌꯦꯡꯉꯣ ꯃꯣꯕꯥꯏꯜ ꯂꯤꯖꯦꯟ ꯑꯅꯅꯦ ꯄ꯭ꯂꯦ ꯁ꯭ꯇꯣꯔꯗ ꯆꯪꯉꯒ ꯊꯤꯌꯣꯕꯀꯣ ꯌꯥꯝ ꯊꯣꯛꯂꯛꯑꯗꯧꯅꯤ
ꯑꯩꯈꯣꯏ ꯄꯄꯥ ꯃꯃꯥꯒꯤ ꯐꯣꯟ ꯄꯥꯏꯔꯗꯤ ꯑꯩꯗꯤ ꯑꯗꯨꯝ ꯐꯨꯔꯦꯅ ꯑꯗꯨꯅ ꯑꯩꯗꯤ ꯁꯨꯡꯄꯥꯏꯁꯨ ꯄꯥꯏꯗꯦ ꯌꯦꯡꯁꯨ ꯌꯦꯡꯗꯦ ꯆꯥꯛ ꯇꯣꯛꯑꯀꯥꯟꯗ ꯂꯥꯏꯔꯤꯛ ꯄꯥꯕ ꯍꯣꯝꯋꯥꯔꯛ ꯇꯧꯕ ꯂꯣꯏꯔꯀꯥꯟꯗ ꯇꯤꯚꯤ ꯉꯥꯛꯇꯪ ꯌꯦꯡꯍꯜꯂꯦ ꯄꯄꯥ ꯃꯃꯥꯒꯤ ꯐꯣꯟꯗꯣ ꯄꯥꯏꯔꯨꯕ ꯌꯥꯔꯣꯏꯕ ꯑꯩꯗꯤ ꯒꯦꯝꯁꯨ ꯁꯥꯟꯅꯅꯤꯡꯗꯦ ꯂꯣꯟꯅ ꯂꯧꯔꯒ ꯑꯝꯇꯪ ꯌꯦꯡꯉꯨꯅꯦ ꯀꯌꯥꯝ ꯅꯨꯡꯉꯥꯏꯒꯦ ꯌꯦꯡꯉꯨ ꯍꯣꯏ ꯀꯩꯅꯣ ꯑꯩꯅ ꯁꯣꯝꯗ ꯂꯥꯏꯔꯤꯛ ꯀꯟꯅ ꯇꯥꯛꯏ ꯅꯣꯏ ꯑꯅꯤꯅ ꯑꯣꯟꯁꯤꯟꯅꯗꯨꯅ ꯋꯥꯔꯤ ꯁꯥꯟꯅ ꯂꯩꯔꯤꯕꯗꯣ May I go outside? ꯑꯩꯅ ꯁꯣꯝꯗ ꯃꯣꯏꯅ ꯋꯥꯔꯤ ꯁꯥꯟꯅꯩ ꯍꯥꯏꯗꯅ ꯆꯩꯔꯤ ꯑꯗꯨꯒ ꯁꯤꯒꯤ ꯑꯉꯥꯡꯁꯦ ꯃꯁꯦ ꯃꯐꯤꯁꯤꯗꯒ ꯑꯃꯨꯛ ꯃꯥꯡꯍꯟꯗꯅ ꯇꯣꯛꯄ ꯇꯥꯔꯦ ꯆꯠꯂꯣ ꯆꯠꯂꯣ ꯀꯨꯏꯔꯛꯀꯅꯨ ꯑꯣꯖꯥꯅꯁꯨ ꯑꯝꯇ ꯎꯗ꯭ꯔꯤꯉꯩꯗ ꯌꯨꯝꯗ ꯑꯣꯏꯅ ꯆꯠꯍꯧꯔꯒꯦ ꯀ꯭ꯂꯥꯁ ꯃꯅꯨꯡꯗ ꯁꯨꯝ ꯂꯩꯕꯁꯦ ꯋꯥꯏꯑꯦꯕ ꯂꯥꯏꯔꯤꯛ ꯇꯥꯏꯅꯦꯅ ꯒꯦꯝ ꯁꯥꯟꯅꯔ ꯂꯩꯕꯗꯨꯅ ꯍꯦꯟꯅ ꯅꯨꯡꯉꯥꯏ ꯌꯨꯝꯗ ꯑꯣꯏꯅ ꯂꯣꯟꯅ ꯆꯠꯈ꯭ꯔꯒꯦ ꯑꯩꯅ ꯆꯠꯂꯤꯁꯤꯕꯨ ꯑꯣꯖꯥ ꯎꯕ ꯖꯥꯠꯂꯥ ꯑꯣꯖꯥ ꯑꯝꯇꯗꯤ ꯂꯩꯇꯦ ꯃꯄꯥꯟꯗ ꯆꯠꯍꯧꯔꯒꯦ ꯀꯔꯤꯅꯣ ꯅꯨꯃꯤꯠꯇꯤ ꯆꯞ ꯌꯨꯡꯉꯦ ꯑꯩꯅ ꯂꯩꯈꯠꯂꯛꯂꯤꯕꯁꯤ ꯐꯅꯗꯤ ꯀꯨꯏꯔꯦ ꯃꯤ ꯑꯃꯠꯇ ꯂꯥꯛꯇꯦꯗ ꯑꯥꯗ ꯂꯥꯛꯂꯤꯕꯁꯤ ꯑꯉꯥꯡ ꯅꯨꯄꯥ ꯃꯆꯥ ꯅꯠꯇ꯭ꯔꯥ ꯐꯔꯦ ꯃꯁꯤ ꯑꯣꯏꯅ ꯍꯦꯛꯇ ꯐꯥꯔꯒꯦ ꯑꯗꯨꯗꯤ ꯃꯇꯧ ꯀꯔꯝꯅ ꯐꯥꯒꯅꯤ ꯃꯥꯕꯨ ꯑꯩ ꯅꯨꯄꯤ ꯑꯃ ꯑꯣꯜꯂꯒꯦ ꯅꯨꯄꯤ ꯑꯃ ꯁꯤꯗꯤ ꯌꯥꯔꯣꯏ ꯅꯨꯄꯤ ꯃꯥꯟꯗꯦ ꯍꯟꯗꯛꯃꯨꯛ ꯑꯣꯜꯂꯣ ꯌꯥꯔꯦ ꯍꯟꯗꯛꯇꯤ ꯑꯩꯒꯤ ꯈꯣꯟꯖꯦꯜꯁꯤ ꯌꯥꯗ꯭ꯔꯤ ꯅꯨꯄꯤꯒꯤ ꯈꯣꯟꯖꯦꯜꯗ ꯉꯥꯡꯒꯗꯕꯅꯤ ꯐꯥꯕ ꯇꯥꯔꯦ ꯑꯉꯥꯡꯁꯤ ꯍꯧꯖꯤꯛ ꯈꯣꯟꯖꯦꯜꯁꯤ ꯀꯩꯅꯣꯝ ꯇꯧꯋꯦ ꯅꯨꯄꯤ ꯈꯣꯟꯖꯦꯜꯗ ꯉꯥꯡꯉꯒꯦ ꯀꯩꯅꯣ ꯃꯁꯤ ꯑꯉꯥꯡꯁꯤ ꯉꯁꯥꯏꯗꯩ ꯉꯥꯏꯕꯅꯦ ꯁꯨꯡꯌꯧ ꯌꯧꯔꯛꯇꯦꯃꯤ ꯑꯩꯕꯨ ꯀꯗꯣꯝ ꯆꯠꯇꯣꯏꯅꯣ ꯂꯝꯕꯤꯁꯨ ꯈꯪꯗ꯭ꯔꯦ ꯇꯧꯔꯤꯁꯦ ꯑꯁꯤ ꯅꯨꯄꯤꯁꯤꯗ ꯍꯪꯕꯅ ꯐꯗꯣꯏꯔꯥ ꯅꯅꯥꯎ ꯀꯩꯗꯧꯔꯒꯦ ꯅꯪꯕꯨ ꯀꯥꯏ ꯆꯠꯂꯤꯅꯣ ꯅꯦꯅꯦ ꯑꯩ ꯌꯨꯝꯗ ꯍꯜꯂꯛꯄꯅꯦ ꯌꯨꯝꯁꯨ ꯂꯝꯕꯤ ꯈꯪꯈꯤꯗꯔꯦ ꯂꯥꯛꯑꯣ ꯂꯥꯛꯑꯣ ꯁꯤꯗ ꯐꯝꯃꯣ ꯂꯥꯛꯑꯣ ꯑꯗꯨꯒ ꯅꯦꯅꯦ ꯋꯥꯔꯤ ꯁꯥꯟꯅꯁꯤ ꯂꯥꯛꯑꯣ ꯅꯪꯕꯨ ꯁ꯭ꯀꯨꯜꯒꯤ ꯗ꯭ꯔꯦꯁꯁꯨ ꯁꯦꯠꯂꯤ ꯀꯥꯏ ꯆꯠꯂꯤꯅꯣ ꯑꯩꯈꯣꯏꯒꯤ ꯑꯪꯀꯜꯅ ꯁ꯭ꯀꯨꯜꯗ ꯊꯤꯟꯕꯅꯦ ꯑꯗꯨꯗ ꯃꯄꯥꯟ ꯊꯣꯛꯅꯤꯡꯉꯦꯅ ꯑꯩꯅ ꯒꯥꯔꯤ ꯈꯥꯝꯃꯒ ꯃꯄꯥꯟ ꯊꯣꯛꯏꯉꯩꯗ ꯑꯪꯀꯜꯗꯨꯅ ꯑꯩ ꯂꯪꯊꯣꯛꯑꯃ ꯆꯠꯈ꯭ꯔꯦꯕ ꯑꯗꯩ ꯑꯩ ꯂꯝꯕꯤ ꯈꯪꯗꯗꯅ ꯑꯗꯨꯝ ꯈꯣꯡꯅ ꯂꯥꯛꯏꯁꯤꯅꯤ ꯃꯁꯤ ꯑꯩꯅ ꯇꯧꯁꯤꯟꯅꯔꯒ ꯃꯌꯨꯝ ꯈꯪꯉꯤ ꯌꯨꯝꯗ ꯊꯤꯟꯕꯤꯔꯒꯦ ꯍꯥꯏꯗꯨꯅ ꯄꯨꯔꯒꯦ ꯁꯤꯅ ꯈ꯭ꯋꯥꯏꯗꯒꯤ ꯐꯕ ꯄꯥꯝꯕꯩ ꯑꯣꯏꯔꯅꯤ ꯅꯦꯅꯦ ꯅꯣꯏꯒꯤ ꯌꯨꯝꯗꯣ ꯈꯪꯉꯦ ꯂꯥꯛꯑꯣ ꯑꯩ ꯊꯤꯟꯕꯤꯔꯒꯦ ꯂꯥꯛꯑꯣ ꯍꯣꯏ ꯅꯦꯅꯦ ꯑꯗꯨꯗꯤ ꯑꯩꯈꯣꯏ ꯌꯨꯝꯗ ꯑꯝꯇ ꯊꯤꯟꯕꯤꯌꯨ ꯀꯔꯤꯅꯣ ꯁꯥꯔ ꯇꯧꯔꯤꯕꯁꯤꯕꯨ ꯐꯥꯒꯤꯔꯣ ꯑꯉꯥꯡ ꯑꯗꯨꯅ ꯃꯄꯥꯟ ꯊꯣꯛꯈꯤꯕ ꯑꯗꯨ ꯍꯜꯂꯛꯇ꯭ꯔꯦ ꯍꯥꯏꯔꯕꯗꯤ ꯉꯁꯥꯏꯅ ꯑꯩꯈꯣꯏꯗ ꯍꯥꯏꯕ ꯌꯥꯗꯕ꯭ꯔꯣ ꯍꯧꯖꯤꯛ ꯀꯔꯤꯅꯣ ꯇꯧꯒꯗꯕ ꯑꯩꯈꯣꯏꯅ ꯁꯥꯔ ꯑꯩꯁꯨ ꯑꯇꯩ ꯑꯉꯥꯡꯁꯤꯡ ꯊꯣꯛꯅꯕꯒꯨꯝꯗꯅ ꯑꯗꯨꯝ ꯊꯣꯛꯀꯗ꯭ꯔꯥ ꯍꯥꯏꯅ ꯈꯜꯂꯝꯕꯅꯤ ꯑꯗꯨꯗꯒꯤ ꯁꯨꯡꯆꯪ ꯆꯪꯉꯛꯇꯕꯗꯒꯤ ꯑꯩꯁꯨ ꯄꯥꯈꯠꯇꯅ ꯃꯄꯥꯟꯗ ꯊꯣꯛꯂꯒ ꯋꯥꯁꯔꯨꯝꯗ ꯆꯪꯉꯒ ꯌꯦꯡꯖꯔꯨꯕꯅꯤ ꯑꯗꯨ ꯂꯩꯔꯝꯗꯕꯅꯤ ꯍꯧꯖꯤꯛꯄꯨ ꯑꯩꯈꯣꯏꯅ ꯇꯧꯒꯗꯕꯁꯤ ꯀꯔꯤꯅೋ ꯁꯨꯇꯤ ꯊꯥꯒꯗꯕ ꯇꯥꯏꯃꯤꯡꯁꯨ ꯌꯧꯁꯤꯜꯂꯛꯂꯦ ꯑꯉꯥꯡꯗꯨꯒꯤ ꯃꯃꯥ ꯃꯄꯥꯗꯅ ꯑꯩꯈꯣꯏꯅ ꯀꯔꯤ ꯍꯥꯏꯒꯗꯧꯔꯤꯕ ꯁꯥꯔ ꯃꯗꯨꯒꯤ ꯑꯉꯥꯡꯗꯣ ꯌꯥꯝꯅ ꯍꯥꯏꯅ ꯇꯥꯟꯅꯕ ꯌꯥꯝꯅ ꯅꯨꯡꯉꯥꯏꯇꯕ ꯑꯉꯥꯡꯅꯤ ꯑꯩꯗꯤ ꯑꯁꯨꯝꯅ ꯇꯧꯒꯅꯤ ꯍꯥꯏꯕꯗꯤ ꯈꯜꯂꯨꯗꯕꯅꯤ ꯀꯔꯤꯅꯣ ꯑꯩꯅ ꯍꯧꯖꯤꯛ ꯇꯧꯒꯗꯕꯁꯤꯕꯨ ꯄꯨꯂꯤꯁꯇ ꯄꯥꯎ ꯄꯤꯕꯅ ꯐꯒꯗꯧꯔꯤꯕ꯭ꯔꯥ ꯁꯦꯀꯨꯔꯤꯇꯤꯗꯨ ꯀꯧꯁꯤꯜꯂꯛꯎ ꯁꯥꯔ ꯀꯔꯤ ꯍꯥꯏꯕꯤꯒꯗꯕ ꯑꯉꯥꯡ ꯑꯗꯨꯅ ꯊꯣꯛꯈꯤꯕꯗꯨ ꯅꯪꯗꯤ ꯎꯍꯧꯗ꯭ꯔꯣ ꯑꯉꯥꯡꯗꯨ ꯁꯥꯔ ꯒꯦꯠ ꯂꯣꯝꯗ ꯊꯣꯛꯈꯤꯕ ꯅꯠꯇꯕꯅꯤꯅ ꯑꯩꯁꯨ ꯎꯍꯧꯗ꯭ꯔꯦ ꯅꯥꯀꯜꯂꯣꯝꯗ ꯋꯥꯜ ꯀꯥꯜꯂꯒ ꯆꯠꯂꯝꯒꯗꯕ ꯃꯥꯜꯂꯤ ꯅꯣꯏ ꯀꯅꯥ ꯀꯅꯥ ꯂꯩ ꯇꯣꯝꯕ ꯏꯪꯂꯤꯁ ꯁ꯭ꯀꯨꯜꯒꯤ ꯁꯥꯇ꯭ꯔ ꯑꯃ ꯃꯥꯡꯈ꯭ꯔꯦ ꯍꯥꯏꯗꯅ ꯃꯣꯏꯒꯤ ꯄ꯭ꯔꯤꯟꯁꯤꯄꯥꯜꯗꯨꯅ ꯑꯩꯉꯣꯟꯗ ꯐꯣꯟ ꯇꯧꯔꯛꯑꯝꯃꯤ ꯑꯗꯨ ꯑꯩꯈꯣꯏ ꯍꯧꯖꯤꯛ ꯁ꯭ꯀꯨꯜ ꯑꯗꯨꯗ ꯆꯠꯇꯕ ꯌꯥꯗꯦ ꯁꯥꯔ ꯑꯩꯈꯣꯏ ꯔꯦꯗꯤꯗ ꯂꯩꯖꯔꯦ ꯀꯥꯏꯗꯅ ꯅꯦꯅꯦ ꯑꯩ ꯄꯨꯔꯛꯏꯁꯤꯕꯣ ꯅꯨꯃꯤꯠꯁꯨ ꯇꯥꯔꯦ ꯑꯩꯈꯣꯏ ꯌꯨꯝꯁꯨ ꯁꯨꯡꯌꯧ ꯌꯧꯗꯦ ꯅꯣꯏ ꯌꯨꯝꯗꯣ ꯌꯧꯗꯣꯔꯕꯅꯤ ꯅꯪ ꯉꯥꯛꯇ ꯁꯤꯗ ꯂꯩꯔꯝꯃꯣꯀꯣ ꯀꯩꯅꯣ ꯄꯨꯡꯃꯝꯁꯨ ꯃꯝꯃꯤ ꯖꯒꯥꯁꯤ ꯁꯨꯛꯁꯨ ꯁꯣꯛꯑꯦ ꯀꯥꯏꯗꯅꯣ ꯅꯦꯅꯦꯁꯤꯅ ꯑꯩꯈꯣꯏ ꯌꯨꯝꯗꯅꯦꯅ ꯄꯨꯕꯤꯔꯛꯏꯁꯤꯕꯣ ꯑꯩꯈꯣꯏ ꯌꯨꯝꯗ ꯁꯨꯡꯌꯧꯁꯨ ꯌꯧꯗꯦ ꯆꯥꯛ ꯂꯥꯝꯕꯗꯁꯨ ꯂꯣꯏꯔꯦ ꯀꯔꯤꯅꯣ ꯑꯣꯖꯥ ꯑꯩꯒꯤ ꯏꯐꯝꯗ ꯉꯁꯤ ꯊꯣꯛꯂꯤꯕꯁꯤꯕꯨ ꯑꯩ ꯃꯪꯒ ꯆꯞ ꯃꯥꯟꯅꯔꯦ ꯀꯔꯤ ꯍꯥꯏꯒꯗꯕꯅꯣ ꯈꯪꯗ꯭ꯔꯦ ꯁꯥꯔ ꯑꯩꯁꯨ ꯃꯪꯒ ꯆꯞ ꯃꯥꯟꯅꯔꯦ ꯀꯔꯤꯅꯣ ꯊꯧꯔꯤꯕ ꯃꯇꯧꯁꯤꯕꯣ ꯏꯆꯥꯅꯗꯤ ꯉꯁꯥꯏ ꯁ꯭ꯀꯨꯜ ꯆꯠꯂꯣꯏ ꯍꯥꯏꯗꯅ ꯀꯞꯇꯅ ꯌꯥꯈꯤꯗꯕꯅꯤ ꯃꯃꯥ ꯑꯩꯅ ꯅꯝꯗꯅ ꯆꯠꯂꯣ ꯍꯥꯏꯗꯅ ꯊꯥꯈ꯭ꯔꯤꯕꯅꯤ ꯏꯆꯥ ꯃꯥꯡꯕ ꯌꯥꯔꯣꯏ ꯆꯥꯛ ꯂꯥꯝꯕꯗꯁꯨ ꯂꯣꯏꯔꯕꯅꯤ ꯏꯆꯥꯗꯣ ꯅꯈꯣꯏ ꯍꯧꯖꯤꯛ ꯀꯔꯤ ꯄꯥꯎ ꯂꯩ ꯁꯥꯔ ꯑꯩꯈꯣꯏꯅ ꯊꯤꯗꯕ ꯃꯐꯝ ꯑꯝꯇ ꯌꯥꯎꯗ꯭ꯔꯦ ꯆꯤꯡ ꯑꯁꯤꯒꯤ ꯑꯀꯣꯏꯕꯁꯨ ꯂꯣꯏꯅ ꯌꯦꯡꯉꯦ ꯆꯤꯡ ꯃꯊꯛꯁꯨ ꯂꯣꯏꯅ ꯀꯥꯗꯨꯅ ꯑꯩꯈꯣꯏꯅ ꯊꯤꯕ ꯌꯥꯕ ꯊꯤꯔꯦ ꯑꯗꯨꯕꯨ ꯁꯤꯡꯅꯅꯤꯡꯉꯥꯏ ꯑꯣꯏꯕ ꯈꯨꯗꯝ ꯆꯥꯡꯗꯝ ꯑꯃꯠꯇ ꯐꯪꯗꯦ ꯀꯔꯤꯅꯣ ꯃꯁꯤ ꯑꯉꯥꯡꯁꯤꯕꯨ ꯊꯤꯕ ꯌꯥꯕ ꯊꯤꯔꯦ ꯐꯪꯗ꯭ꯔꯦ ꯀꯗꯥꯏꯗꯕꯨ ꯆꯠꯂꯤꯕꯅꯣ ꯌꯨꯝꯗ ꯆꯠꯂꯦꯅ ꯈꯜꯂꯁꯨ ꯌꯨꯝꯗ ꯂꯩꯔꯝꯕ ꯌꯥꯏ ꯑꯗꯨ ꯌꯨꯝꯗꯁꯨ ꯂꯩꯇꯦ ꯑꯗꯨꯕꯨ ꯁꯤꯡꯅꯅꯤꯡꯉꯥꯏ ꯑꯣꯏꯕ ꯃꯐꯝꯁꯤꯡꯗꯤ ꯂꯣꯏꯅ ꯌꯦꯡꯉꯕꯅꯤ ꯀꯗꯥꯏꯗꯕꯨ ꯂꯣꯠꯂꯤꯕꯖꯥꯠꯅꯣ ꯅꯦꯅꯦ ꯑꯩ ꯆꯠꯄ ꯉꯝꯗ꯭ꯔꯦ ꯆꯥꯛ ꯂꯥꯝꯕꯗꯁꯨ ꯂꯣꯏꯔꯦ ꯈꯣꯡꯁꯨ ꯂꯣꯏꯅ ꯁꯤꯊꯔꯦ ꯃꯃꯥꯒ ꯄꯄꯥꯒꯗꯣ ꯑꯩ ꯂꯥꯛꯇ꯭ꯔꯦꯅ ꯋꯥꯔꯝꯃꯅꯤ ꯀꯌꯥꯝ ꯋꯥꯠꯂꯤꯒꯦ ꯌꯧꯗꯧꯕ
ꯍꯣꯏ ꯌꯧꯗꯣꯔꯦ ꯈꯖꯤꯛꯇ ꯉꯥꯏꯔꯦ ꯃꯥꯡꯗ ꯎꯔꯤꯕ ꯑꯁꯤꯒꯤ ꯌꯨꯝꯁꯤꯗ ꯆꯪꯉꯒ ꯉꯥꯛꯇꯪ ꯄꯣꯊꯥꯔꯁꯤ ꯆꯥꯕ ꯊꯛꯄ ꯌꯥꯕ ꯀꯩ ꯂꯩꯕꯅꯣ ꯑꯗꯨꯁꯨ ꯌꯦꯡꯉꯒꯅꯦ ꯆꯪꯉꯣ ꯅꯦꯅꯦ ꯇꯨꯡꯗ ꯂꯥꯛꯑꯒꯦ ꯅꯪ ꯍꯥꯟꯅ ꯆꯪꯉꯝꯃꯨꯀꯣ ꯑꯩ ꯏꯇꯣꯝꯇ ꯆꯪꯕꯗꯤ ꯀꯤꯖꯩꯌꯦ ꯅꯦꯅꯦ ꯅꯦꯅꯦꯒ ꯆꯪꯃꯤꯟꯅꯁꯦ ꯑꯣ ꯀꯩꯁꯨ ꯇꯧꯔꯣꯏ ꯆꯪꯉꯝꯃꯣ ꯅꯦꯅꯦ ꯂꯥꯛꯑꯒꯦ ꯀꯩꯅꯣ ꯃꯅꯨꯡꯗ ꯂꯩꯔꯤ ꯃꯌꯥꯝꯁꯤꯕꯨ ꯑꯩꯗꯤ ꯀꯤꯕꯗ ꯂꯣꯏꯔꯦ ꯁꯔꯨ ꯀꯥꯁꯨ ꯃꯌꯥꯝ ꯇꯥꯏꯌꯦ ꯃꯤꯒꯤ ꯑꯣꯏꯗꯣꯏꯔꯣ ꯁꯤꯕꯨ ꯀꯔꯤꯅꯣ ꯑꯩꯗꯤ ꯀꯤꯕꯗ ꯂꯣꯏꯔꯦ ꯃꯃꯥ ꯑꯩ ꯋꯥꯕꯗ ꯂꯣꯏꯔꯦ ꯆꯥꯛꯁꯨ ꯂꯥꯝꯃꯦ ꯃꯃꯥ ꯑꯩ ꯃꯨꯝꯇ ꯂꯧ ꯂꯥꯛꯑꯣ ꯑꯩꯅ ꯁ꯭ꯀꯨꯜꯗꯒꯤ ꯂꯣꯟꯅ ꯆꯦꯜꯂꯛꯑꯝꯗꯗꯤ ꯄꯨꯝꯅꯃꯛꯁꯦ ꯊꯦꯡꯅꯔꯣꯏꯗꯕꯅꯤ ꯋꯥꯔꯣꯏꯗꯕꯅꯤ ꯑꯩꯅ ꯂꯣꯟꯅ ꯆꯦꯜꯂꯛꯄꯒꯤꯅꯤ ꯉꯁꯤ ꯑꯩꯉꯣꯟꯗ ꯋꯥꯔꯤꯕ ꯗꯁꯥ ꯇꯥꯔꯤꯁꯦ ꯕꯨꯠ ꯅꯨꯄꯤ ꯑꯗꯨ ꯌꯥꯝꯅ ꯍꯔꯥꯎꯔꯝꯃꯤ ꯑꯉꯥꯡ ꯑꯗꯨꯅ ꯌꯨꯝ ꯑꯃꯟꯕ ꯑꯗꯨꯗ ꯆꯪꯈꯤꯕ ꯑꯗꯨꯗ ꯃꯍꯥꯛꯀꯤ ꯍꯥꯟꯅꯒꯤ ꯁꯛꯐꯝ ꯑꯣꯜꯂꯛꯂꯝꯃꯤ ꯑꯉꯥꯡ ꯑꯗꯨꯕꯨ ꯃꯍꯥꯛꯅ ꯆꯥꯕ ꯐꯪꯂꯒꯅꯤ ꯈꯜꯂꯨꯕꯗ ꯃꯍꯥꯛ ꯌꯥꯝꯅ ꯍꯔꯥꯎꯔꯝꯃꯤ ꯃꯍꯥꯛꯅ ꯌꯨꯝ ꯑꯃꯟꯕ ꯑꯗꯨꯗ ꯆꯪꯂꯛꯄ ꯑꯗꯨꯗꯨꯅ ꯎꯕꯗ ꯑꯉꯥꯡ ꯑꯗꯨ ꯈꯪꯍꯧꯗꯅ ꯋꯥꯟꯊꯈꯤꯔꯝꯃꯤ